ꯏꯝꯐꯥꯜ ꯄꯨꯂꯤꯁ ꯁ꯭ꯇꯦꯁꯟꯗꯒꯤ NIAꯅ ꯐꯥꯗꯨꯅ ꯄꯨꯈꯤꯕ ꯃꯣꯏꯔꯥꯡꯊꯦꯝ ꯑꯥꯅꯟ ꯗꯦꯜꯂꯤꯒꯤ ꯔꯥꯝ ꯃꯅꯣꯍꯔ ꯂꯣꯍꯤꯌꯥ ꯍꯣꯁꯄꯤꯇꯥꯜꯗ ꯃꯦꯗꯤꯀꯦꯜ ꯆꯦꯛꯑꯞ ꯇꯧꯈ꯭ꯔꯦ꯫ ꯊꯥ ꯑꯁꯤꯒꯤ 16ꯇ ꯀꯣꯡꯕ ꯋꯥꯡꯈꯩ ꯂꯝꯕꯤ ꯄꯔꯤꯡꯒꯤ ꯃꯤꯇꯩ ꯃꯌꯦꯛ ꯍꯥꯏ ꯁ꯭ꯀꯨꯜ ꯃꯅꯥꯛꯀꯤ ꯃꯐꯝ ꯑꯃꯗꯒꯤ ꯈꯥꯕꯩꯁꯣꯏꯗ ꯂꯩꯕ ꯁ꯭ꯄꯦꯁꯦꯜ ꯀꯃꯥꯟꯗꯣꯒꯤ ꯇꯤꯝ ꯑꯃꯅ ꯐꯥꯒꯠꯈꯤꯕ ꯈꯨꯜ ꯉꯥꯛꯄ ꯃꯤꯑꯣꯏ ꯃꯉꯥꯒꯤ ꯃꯅꯨꯡꯗ ꯌꯥꯎꯈꯤꯕ ꯁꯤꯡꯖꯃꯩ ꯁꯣꯔꯣꯛ ꯈꯥꯏꯕꯝ ꯂꯩꯀꯥꯏꯗꯒꯤ ꯃꯣꯏꯔꯥꯡꯊꯦꯝ ꯑꯥꯅꯟ, ꯑꯄꯣꯛꯄ ꯂꯩꯈꯤꯗ꯭ꯔꯕ M ꯑꯆꯧꯕꯨ ꯉꯔꯥꯡ ꯏꯝꯐꯥꯜ ꯄꯨꯂꯤꯁ ꯁ꯭ꯇꯦꯁꯟꯗꯒꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯒꯤ ꯇꯤꯝ ꯑꯃꯅ ꯐꯥꯔꯒ ꯗꯦꯜꯂꯤ ꯇꯝꯅ ꯄꯨꯈꯤꯕꯗꯨ ꯗꯦꯜꯂꯤ ꯍꯦꯛ ꯌꯧꯕꯒ ꯄꯟꯊꯗꯅ ꯉꯔꯥꯡ ꯅꯣꯡꯌꯥꯏ ꯃꯇꯨꯡ ꯄꯨꯡ 1ꯔꯣꯝ ꯇꯥꯔꯛꯄꯗ ꯃꯍꯥꯛ ꯔꯥꯝ ꯃꯅꯣꯍꯔ ꯂꯣꯍꯤꯌꯥ ꯍꯣꯁꯄꯤꯇꯥꯜꯗ ꯄꯨꯔꯛꯇꯨꯅ ꯃꯦꯗꯤꯀꯦꯜ ꯆꯦꯛꯑꯞ ꯇꯧꯈ꯭ꯔꯦ ꯍꯥꯏꯔꯤ꯫ ꯄꯥꯎ ꯑꯁꯤꯅ ꯍꯥꯏꯕꯗ, NIAꯒꯤ ꯃꯥꯏꯀꯩꯗꯒꯤ ꯃꯍꯥꯛꯄꯨ ꯍꯣꯁꯄꯤꯇꯥꯜ ꯑꯁꯤꯗ ꯃꯦꯗꯤꯀꯦꯜ ꯆꯦꯛꯑꯞꯀꯤꯗꯃꯛ ꯄꯨꯔꯛꯈꯤꯕꯗ ꯑꯐꯕ ꯃꯈꯜꯒꯤ ꯈꯨꯠꯁꯨ ꯈꯨꯠꯂꯥꯏ ꯃꯇꯤꯛ ꯆꯥꯅ ꯄꯥꯏꯕ ꯁꯦꯀ꯭ꯌꯨꯔꯤꯇꯤ ꯄꯥꯔꯁꯅꯦꯜ 40ꯔꯣꯝꯅ ꯌꯥꯝꯅ ꯆꯦꯛꯁꯤꯟꯅ ꯉꯥꯛ ꯁꯦꯜꯂꯛꯈꯤ ꯍꯥꯏꯔꯤ꯫ NIAꯒꯤ ꯊꯧꯑꯣꯡ ꯑꯗꯨꯅ ꯃꯍꯥꯛꯄꯨ ꯂꯩꯕꯥꯛ ꯑꯁꯤꯒꯤ ꯌꯥꯝꯅ ꯇꯝꯊꯤꯕ ꯇꯦꯔꯣꯔꯤꯁ ꯑꯃ ꯑꯣꯏꯅ ꯍꯣꯁꯄꯤꯇꯥꯜꯒꯤ ꯁ꯭ꯇꯥꯐꯁꯤꯡꯗ ꯎꯍꯟꯈꯤ ꯍꯥꯏꯔꯤ꯫ ꯑꯗꯨꯝ ꯑꯣꯏꯅꯃꯛ, ꯃꯍꯥꯛꯀꯤ ꯍꯛꯆꯥꯡ ꯃꯦꯗꯤꯀꯦꯜ ꯆꯦꯛꯑꯞ ꯇꯧꯔꯕ ꯃꯇꯨꯡꯗ ꯌꯥꯝꯂꯕ NIAꯒꯤ ꯈꯨꯠꯂꯥꯏ ꯄꯥꯏꯕ ꯄꯥꯔꯁꯅꯦꯜꯁꯤꯡꯅ ꯃꯍꯥꯛꯄꯨ ꯈꯨꯠꯂꯩ ꯊꯨꯅ ꯄꯨꯔꯒ ꯆꯠꯈꯤ ꯍꯥꯏꯔꯤ꯫ ꯑꯃꯔꯣꯝꯗ, ꯃꯍꯥꯛꯄꯨ ꯉꯔꯥꯡ ꯏꯝꯐꯥꯜ ꯄꯨꯂꯤꯁ ꯁ꯭ꯇꯦꯁꯟꯗꯒꯤ ꯐꯥꯈꯤꯕꯒꯤ ꯃꯇꯥꯡꯗ NIAꯒꯤ ꯃꯥꯏꯀꯩꯗꯒꯤ ꯊꯣꯔꯛꯄ ꯆꯦꯔꯣꯜ ꯑꯃꯗ, ꯃꯍꯥꯛ NIAꯅ ꯅ꯭ꯌꯨ ꯗꯤꯜꯂꯤꯒꯤ ꯖꯨꯂꯥꯏ 19, 2023ꯗ ꯂꯧꯈꯠꯄ ꯁꯨ ꯃꯣꯇꯣ ꯀꯦꯁ ꯑꯃꯒ ꯃꯔꯤ ꯂꯩꯅꯅ ꯐꯥꯕꯅꯤ꯫ ꯀꯦꯁ ꯑꯗꯨꯒꯤ ꯅꯝꯕꯔꯅ RC 23/2023/NIA/Delhiꯅꯤ ꯍꯥꯏꯔꯤ꯫ ꯀꯦꯁ ꯑꯁꯤꯒ ꯃꯔꯤ ꯂꯩꯅꯅ ꯃꯍꯥꯛꯄꯨ ꯉꯔꯥꯡ ꯍꯦꯛ ꯐꯥꯕꯒ ꯍꯦꯂꯤꯀꯣꯞꯇꯔꯅ ꯒꯨꯋꯥꯍꯥꯇꯤ ꯐꯥꯎꯕ ꯄꯨꯈꯤ꯫ ꯑꯗꯨꯒ ꯃꯐꯝ ꯑꯗꯨꯗꯒꯤ ꯗꯦꯜꯂꯤ ꯐꯥꯎꯕꯅ ꯑꯈꯟꯅꯕ ꯐ꯭ꯂꯥꯏꯠ ꯑꯃꯗ ꯄꯨꯈꯤꯕꯅꯤ ꯍꯥꯏꯔꯤ꯫ ꯃꯍꯥꯛꯄꯨ NIAꯅ ꯗꯦꯜꯂꯤꯗ ꯄꯨꯈ꯭ꯔꯕ ꯃꯇꯨꯡ ꯉꯁꯤ ꯃꯔꯤ ꯂꯩꯅꯕ ꯀꯣꯔꯠꯇ ꯄꯨꯂꯤꯁ ꯀꯁꯇꯗꯤ ꯔꯤꯃꯥꯟ ꯄ꯭ꯔꯦꯌꯔ ꯇꯧꯗꯨꯅ ꯄꯨꯊꯣꯛꯈꯤꯕꯗ, ꯀꯣꯔꯠ ꯑꯗꯨꯅ ꯃꯍꯥꯛꯄꯨ ꯊꯥ ꯑꯁꯤꯒꯤ 27 ꯐꯥꯎꯕ NIAꯒꯤ ꯀꯁꯇꯗꯤꯗ ꯔꯤꯃꯥꯟ ꯄꯤꯔꯛꯈ꯭ꯔꯦ ꯍꯥꯏꯔꯤ꯫ ꯃꯍꯥꯛꯀꯤ ꯃꯊꯛꯇ ꯂꯧꯈꯠꯈꯤꯕ ꯀꯦꯁ ꯑꯁꯤꯗ NIAꯅ ꯇꯧꯔꯤꯕ ꯆꯥꯔꯖꯁꯤꯡꯒꯤ ꯃꯅꯨꯡꯗ ꯃ꯭ꯌꯥꯟꯃꯥꯔꯗ ꯕꯦꯁ ꯇꯧꯕ ꯏꯟꯁꯔꯖꯦꯟ ꯒ꯭ꯔꯨꯞꯁꯤꯡꯒꯤ ꯂꯨꯆꯤꯡꯕꯁꯤꯡꯅ ꯃꯈꯣꯏꯒꯤ ꯑꯣꯚꯔꯒ꯭ꯔꯥꯎꯟ ꯋꯥꯔꯀꯔ, ꯀꯦꯗꯔ ꯑꯃꯁꯨꯡ ꯁꯤꯝꯄꯦꯊꯥꯏꯖꯔꯁꯤꯡ ꯔꯤꯀ꯭ꯔꯨꯠ ꯇꯧꯗꯨꯅ ꯁꯦꯀ꯭ꯌꯨꯔꯤꯇꯤ ꯐꯣꯔꯁꯦꯁꯁꯤꯡꯒꯤ ꯃꯊꯛꯇ ꯑꯦꯇꯦꯛ ꯆꯠꯊꯅꯕ ꯍꯣꯠꯅꯕ ꯑꯃꯁꯨꯡ ꯃꯅꯤꯄꯨꯔꯗ ꯍꯧꯖꯤꯛ ꯊꯣꯛꯂꯤꯕ ꯇꯪꯗꯨ ꯂꯩꯇꯥꯗꯕ ꯐꯤꯕꯝ ꯑꯁꯤ ꯑꯣꯏꯍꯜꯂꯛꯅꯕ ꯑꯦꯊꯅꯤꯛ ꯒ꯭ꯔꯨꯞꯁꯤꯡꯒꯤ ꯃꯥꯌꯣꯛꯇ ꯂꯩꯔꯦ ꯍꯥꯏꯕꯅꯆꯤꯡꯕ ꯆꯥꯔꯖꯁꯤꯡ ꯌꯥꯎꯔꯤ꯫ ꯄꯟꯕ ꯌꯥꯕꯗꯤ, ꯃꯍꯥꯛ ꯌꯥꯎꯅ ꯁ꯭ꯄꯦꯁꯤꯑꯦꯜ ꯀꯃꯥꯟꯗꯣꯅ ꯈꯨꯜ ꯉꯥꯛꯄ ꯃꯉꯥ ꯐꯥꯈ꯭ꯔꯕ ꯃꯇꯨꯡꯗ ꯃꯈꯣꯏꯕꯨ ꯄꯣꯔꯣꯝꯄꯥꯠ ꯄꯨꯂꯤꯁ ꯁ꯭ꯇꯦꯁꯟꯗ ꯈꯨꯠꯁꯤꯟꯅꯈꯤꯕꯅꯤ꯫ ꯃꯈꯣꯏꯒꯤ ꯃꯊꯛꯇ ꯄꯨꯂꯤꯁ ꯁ꯭ꯇꯦꯁꯟ ꯑꯁꯤꯅ Arms Act, Unlawful Activities Act ꯑꯃꯁꯨꯡ ꯑꯣꯐꯤꯁꯤꯌꯦꯜ ꯁꯤꯀ꯭ꯔꯦꯠꯁ ꯑꯦꯛꯠꯀꯤ ꯌꯥꯎꯅ IPC ꯁꯦꯛꯁꯟꯁꯤꯡꯒꯤ ꯃꯈꯥꯗ ꯀꯦꯁ FIR number 1234/9/2023 register ꯇꯧꯗꯨꯅ ꯂꯧꯈꯠꯈꯤꯕꯅꯤ꯫ ꯑꯗꯨꯒ ꯗ꯭ꯌꯨꯇꯤ ꯃꯦꯖꯤꯁꯇ꯭ꯔꯦꯠꯇ ꯄꯨꯊꯣꯛꯂꯕ ꯃꯇꯨꯡꯗ ꯉꯔꯥꯡ ꯐꯥꯎꯕ ꯃꯈꯣꯏꯒꯤ ꯀꯁꯇꯗꯤꯗ ꯊꯝꯂꯛꯈꯤꯕꯅꯤ꯫ ꯑꯗꯨꯕꯨ ꯄꯨꯂꯤꯁ ꯁ꯭ꯇꯦꯁꯟꯒꯤ ꯃꯇꯝ ꯉꯔꯥꯡ ꯂꯣꯏꯔꯗꯨꯅ ꯃꯈꯣꯏ ꯃꯉꯥꯕꯨ ꯏꯝꯐꯥꯜ ꯄꯨꯂꯤꯁ ꯁ꯭ꯇꯦꯁꯟꯗ ꯄꯨꯔꯛꯂꯕ ꯃꯇꯨꯡ, ꯄꯨꯂꯤꯁꯀꯤ ꯃꯥꯏꯀꯩꯗꯒꯤ ꯚꯔꯆꯨꯑꯦꯜ ꯃꯣꯗꯇ ꯁ꯭ꯄꯦꯁꯤꯑꯦꯜ ꯖꯖ NIA Imphal ꯏꯁꯀꯤ ꯀꯣꯔꯠꯇ ꯄꯨꯊꯣꯛꯇꯨꯅ ꯖꯨꯗꯤꯁꯤꯌꯦꯜ ꯀꯁꯇꯗꯤ ꯔꯤꯃꯥꯟꯗ ꯄ꯭ꯔꯦꯌꯔ ꯇꯧꯈꯤꯕꯅꯤ꯫ ꯃꯈꯣꯏ ꯃꯉꯥꯒꯤ ꯃꯥꯏꯀꯩꯗꯒꯤꯅ ꯄꯨꯂꯤꯁꯀꯤ ꯔꯤꯃꯥꯟꯗ ꯄ꯭ꯔꯦꯌꯔ ꯑꯗꯨꯕꯨ ꯑꯣꯕꯖꯦꯛꯁꯟ ꯇꯧꯔꯗꯨꯅ ꯀꯦꯁ ꯑꯁꯤꯗꯒꯤ ꯕꯦꯜ ꯄꯤꯕꯤꯅꯕ ꯀꯣꯔꯠꯇ ꯍꯥꯏꯖꯈꯤꯕꯅꯤ꯫ ꯀꯣꯔꯠꯅ ꯅꯥꯀꯜ ꯑꯅꯤꯃꯛꯀꯤ ꯄ꯭ꯔꯦꯌꯔꯁꯤꯡ ꯇꯥꯔꯕ ꯃꯇꯨꯡꯗ ꯄꯣꯔꯣꯝꯄꯥꯠ ꯄꯨꯂꯤꯁꯀꯤ ꯃꯥꯏꯀꯩꯗꯒꯤ ꯃꯈꯣꯏ ꯃꯉꯥꯒꯤ ꯃꯊꯛꯇ ꯁꯤꯔꯤꯕ ꯃꯔꯥꯜꯗ ꯃꯈꯣꯏꯕꯨ ꯑꯟꯂꯣꯐꯨꯜ ꯑꯦꯛꯇꯤꯚꯤꯇꯤꯁ ꯑꯦꯛꯠꯀꯤ ꯃꯈꯥꯗ ꯆꯩꯔꯥꯛ ꯄꯤꯕ ꯌꯥꯕ ꯇꯦꯔꯣꯔꯤꯁꯠꯀꯤ ꯊꯕꯛꯁꯤꯡ ꯆꯠꯊꯕꯒꯤ ꯃꯆꯥꯛ ꯑꯃꯠꯇ ꯌꯥꯎꯔꯛꯇꯦ ꯑꯃꯁꯨꯡ ꯃꯈꯣꯏꯅ ꯏꯂꯤꯒꯦꯜ ꯑꯃꯁꯨꯡ ꯄ꯭ꯔꯤꯖꯨꯗꯤꯁꯤꯌꯦꯜꯒꯤ ꯑꯣꯏꯕ ꯊꯕꯛꯁꯤꯡ ꯇꯧꯔꯦ ꯍꯥꯏꯕꯒꯤ ꯋꯥꯐꯝꯁꯨ ꯄꯜꯂꯛꯇꯦ ꯍꯥꯏꯗꯨꯅ ꯂꯨꯄꯥ 50,000 50,000 ꯑꯃꯁꯨꯡ ꯃꯁꯤꯒ ꯃꯥꯟꯅꯕ ꯁ꯭ꯌꯨꯔꯤꯇꯤ ꯑꯃꯃꯝꯗ ꯕꯦꯜ ꯄꯤꯈꯤꯕꯅꯤ꯫ ꯀꯣꯔꯠꯅ ꯕꯦꯜ ꯄꯤꯔꯛꯂꯕꯁꯨ ꯃꯣꯏꯔꯥꯡꯊꯦꯝ ꯑꯥꯅꯟꯗꯤ NIA ꯒꯨꯋꯥꯍꯥꯇꯤꯒꯤ ꯏꯟꯁꯄꯦꯛꯇꯔ ꯅꯤꯂꯥꯁꯥ ꯕꯨꯌꯥꯟ ꯀꯧꯕ ꯑꯣꯐꯤꯁꯥꯔ ꯑꯃꯅ ꯂꯨꯆꯤꯡꯕ ꯇꯤꯝ ꯑꯃꯅ ꯉꯔꯥꯡ ꯅꯨꯡꯊꯤꯜ ꯄꯨꯡ 5ꯒ ꯃꯤꯅꯤꯠ 10 ꯔꯣꯝ ꯇꯥꯔꯛꯄꯗ ꯏꯝꯐꯥꯜ PSꯀꯤ ꯀꯁꯇꯗꯤꯗꯒꯤ ꯐꯥꯔꯒ ꯄꯨꯈꯤꯕꯅꯤ꯫ ꯃꯍꯥꯛꯀꯤ ꯃꯊꯛꯇ NIAꯅ ꯔꯦꯖꯤꯁꯇꯔ ꯇꯧꯗꯨꯅ ꯂꯧꯈꯠꯂꯤꯕ ꯀꯦꯁ ꯑꯁꯤ IPC section 120B, 121A ꯑꯃꯁꯨꯡ 122 ꯌꯥꯎꯅ ꯑꯟꯂꯣꯐꯨꯜ ꯑꯦꯛꯇꯤꯚꯤꯇꯤꯁ ꯑꯦꯛꯠꯀꯤ ꯁꯦꯛꯁꯟ 18, 18B ꯑꯃꯁꯨꯡ 39ꯒꯤ ꯃꯈꯥꯗꯅꯤ꯫ ꯃꯍꯥꯛꯄꯨ ꯐꯥꯕꯒꯤ ꯑꯦꯔꯦꯁ ꯃꯦꯃꯣꯗ ꯄꯣꯔꯣꯝꯄꯥꯠ PSꯀꯤ ASI ꯑꯃꯅ ꯋꯤꯠꯅꯦꯁ ꯑꯣꯏꯅ ꯈꯨꯠꯌꯦꯛ ꯄꯤꯈꯤ, ꯑꯗꯨꯒ NIAꯅ ꯃꯣꯏꯔꯥꯡꯊꯦꯝ ꯑꯥꯅꯟ ꯃꯁꯥꯗ ꯆꯠꯊꯈꯤꯕ ꯊꯤꯍꯨꯝꯕꯒꯤ ꯄꯔꯁꯅꯦꯜ ꯁꯔꯆ ꯃꯦꯃꯣꯗ ꯃꯉꯣꯟꯗꯒꯤ ꯀꯔꯤꯃꯠꯇ ꯐꯪꯗꯦ ꯍꯥꯏꯈꯤꯕ ꯆꯦꯔꯣꯜꯗꯅ ꯄꯣꯔꯣꯝꯄꯥꯠ PSꯀꯤ ASI ꯑꯅꯤꯅ ꯋꯤꯠꯅꯦꯁ ꯑꯣꯏꯈꯤ ꯍꯥꯏꯔꯤ꯫